Khamba, khamba, as hagolo se. Si angang si hawon thong theng re, se hagolo se me. Khamba, khamba, hagolo se. Hagolo hai bane, masi di ba. Sasa thoro ko, mami ka do tar lo. Hagolo hagolo. As ko chi sima ni tung kan ji da. Laija, nang yidi talli. Kaigino ba nang sum pai tho le jibo. Sibo ina pai ke na pai ro. Aina haiba wadi ta de. Ai su nang na haiba do. Ngamna ba hona gi haidana. Hona ba na ti pa mi se ngamda ba hona ga da ba. Aduga matam sigi nuksi su khra khang ba pai. Oh. Nang na hai sinadi koidana langdana gari gi maning na tongaga hai no humna ko cha chat paduni nang na pam ja. Matam sigi chatna bisu khara yaw ba ta ba. Natte nang mu karam nu pa no. Cheri ba dress tu ga pangtak su tak tau bek mala duna. Nuksi nari ni gai na bitam lai te ko. Kitang hai ro di dress. Nusi na badabu sana lupa lan thum na lepa ya bro. Ai su nang na hai bado ngamna ba hona li dana. As nang jinu pa ya mande bo. Nang sum pangsi le di ai di hai sini. Ahen bam thi kini. Eh. Asibu wane na hai sione. Khangde ai di hai sini. Ai chalage. Eh. Laija. Oh. Nusiba sibu sumai to bujalo. Ai na ma nusiri jiga. Ma na ngami jiga. Khamba as moi su mi te le te jala. Hema. Nang si da ka do balai ba. Ka do balai no ba. As khoi khamba ura di chop chop na ba tare. Chalo ba se. Chalo ha ba. Is oi be ma ai se nang una balak pa natte. Nang pa khamba do una balak pa. Is nang una balak wi mong da pakhat pi ka tor da na. Aya, hoi ne. Ai di nang se khoi khamba ga tinai hai se kaw ru re. Ado ngai hak ler mu ko. Ai khamba ko thor ke ba. Hoi. Takoi mo kaya pwede lakpa. Kuidri da. Adudi chalasira. Chalasi. Khamba kaino ade amuna yengi tu bo cha ge hai ro Da thanen kadai salui no. Sum thola panida. Nang di kai salino. Maning lai kai da marup ki sel thin ba zalu bani. Oh, adu di fare. Ai mu chalage. Da thanen amta ngai khone. Kai le rage. Ai da
ꯗꯥ ꯊꯥꯅꯤꯟꯕꯨ ꯑꯁ ꯀꯣꯟꯅ ꯍꯥꯏꯔꯒꯦꯗ ꯑꯩ ꯆꯠꯂꯒꯦ ꯑꯦ ꯀꯔꯤꯅꯣꯅꯦ ꯉꯥꯎꯔꯖꯥꯠꯂꯣ ꯁꯤꯕꯨ ꯅꯪꯁꯨ ꯑꯄꯪꯕ ꯃꯤꯗꯤ ꯅꯠꯇꯦꯅꯦꯀꯣ ꯇꯟꯖꯥ ꯃꯦꯟꯖꯥ ꯌꯥꯝ ꯈꯪꯉꯦꯕ ꯑꯗꯨꯕꯨꯗꯤ ꯑꯩꯁꯦ ꯈꯣꯏꯃꯨꯅꯤ ꯈꯣꯏꯃꯨ ꯈꯣꯏꯃꯨꯅꯦ ꯍꯥꯏꯗꯅ ꯁꯥꯠꯂꯤꯕ ꯂꯩꯔꯥꯡꯁꯤꯡꯒꯤ ꯂꯩꯍꯤꯒꯗꯤ ꯆꯨꯞꯀꯦ ꯈꯟꯒꯅꯨꯀꯣ ꯑꯁ ꯃꯥꯏ ꯄꯛꯇꯕ ꯗꯥꯏꯂꯣꯛꯁꯤ ꯑꯃꯨꯛ ꯍꯧꯔꯛꯑꯦ ꯈꯔꯁꯨ ꯅꯨꯡꯉꯥꯏꯕ ꯋꯥꯔꯤ ꯁꯥꯁꯤ ꯀꯩꯗꯧꯔꯒꯦ ꯀꯩ ꯋꯥꯔꯤꯕꯨ ꯁꯥꯗꯣꯏꯅꯣ ꯗ꯭ꯔꯃꯥ ꯃꯥꯟꯕ ꯗꯥꯏꯂꯣꯛꯁꯦ ꯍꯥꯏꯔꯒ ꯅꯨꯡꯁꯤꯕ ꯍꯦꯟꯕ꯭ꯔꯥ ꯌꯦꯡꯕꯅꯦ ꯌꯥꯔꯦ ꯌꯥꯔꯦ ꯅꯪꯒꯤ ꯗ꯭ꯔꯃꯥꯒꯤ ꯋꯥꯒ ꯂꯣꯏ ꯇꯣꯛꯄꯤꯔꯣ ꯆꯝꯅ ꯑꯗꯨꯝ ꯗꯣꯡ ꯗꯣꯡ ꯉꯥꯡꯅꯁꯤ ꯑꯣ ꯑꯩꯅ ꯂꯩꯔꯥꯡ ꯅꯨꯔꯥꯡ ꯄꯟꯕꯁꯤꯗ ꯗ꯭ꯔꯃꯥ ꯌꯥꯝ ꯃꯥꯟꯕꯩ ꯃꯑꯣꯡꯅꯤꯅꯦ ꯍꯣꯏ ꯕꯨꯡꯉꯣ ꯐꯤꯂꯝꯗ ꯗ꯭ꯔꯃꯥꯗ ꯂꯤꯂꯥꯗ ꯁꯤꯖꯤꯟꯅꯔꯤꯕ ꯐꯖꯕ ꯗꯥꯏꯂꯣꯛꯁꯤꯡꯗꯣ ꯃꯨꯟꯅ ꯇꯥꯎ ꯑꯥꯔꯊ ꯌꯥꯝ ꯂꯩꯕꯅꯦ ꯑꯦ ꯊꯣꯡꯒꯥꯟꯗ ꯆꯪꯂꯛꯏꯁꯤꯕꯨ ꯈꯝꯕ ꯅꯠꯇ꯭ꯔꯅꯦ ꯍꯥ ꯍꯩꯃꯥ ꯃꯥꯅꯦ ꯑꯁꯤꯗꯤ ꯀꯃꯥꯏꯅ ꯇꯧꯅꯤ ꯍꯩꯃꯥ ꯆꯠꯂꯣ ꯌꯦꯅꯈꯥꯗ ꯂꯣꯜꯂꯨꯆꯣ ꯆꯠꯂꯣ ꯍꯥꯏꯕ ꯆꯠꯂꯣ ꯑꯁ ꯀꯃꯥꯏꯅ ꯇꯧꯅꯤ ꯁꯤꯗꯤ ꯇꯥꯈꯣꯏꯃꯣ ꯀꯩꯅꯣ ꯆꯪꯉꯛꯀꯦꯗꯤ ꯍꯥꯏꯗꯗꯅ ꯅꯪ ꯆꯠꯂꯤꯗꯨ ꯀꯥꯏꯗꯅꯣ ꯑꯁ ꯂꯥꯛꯑꯣ ꯑꯩ ꯅꯉꯣꯟꯗ ꯋꯥ ꯑꯃ ꯍꯥꯏꯗꯧ ꯂꯩ ꯆꯪꯉꯛꯑꯣ ꯍꯣꯏ ꯍꯣꯏ ꯂꯥꯛꯇꯦꯕꯁꯦ ꯂꯥꯏꯖꯥ ꯀꯌꯥꯝ ꯀꯨꯏꯔꯒꯦ ꯂꯥꯛꯄ ꯀꯨꯏꯗ꯭ꯔꯤꯗ ꯂꯥꯏꯖꯥ ꯅꯪꯅ ꯑꯩꯒꯤ ꯅꯨꯡꯁꯤꯕꯕꯨ ꯌꯥꯕꯤꯔꯛꯀꯅꯤ ꯍꯥꯏꯕꯁꯦ ꯑꯩ ꯊꯥꯖꯔꯨꯗꯕꯅꯤ ꯊꯥꯖꯗꯕ ꯀꯣꯝꯗꯁꯨ ꯉꯥ ꯑꯗꯨꯝ ꯂꯩꯕꯅꯤꯗ ꯈꯪꯗꯦ ꯂꯥꯏꯖꯥ ꯅꯪꯕꯨ ꯎꯔꯨꯕ ꯃꯤꯀꯨꯞꯇꯒꯤ ꯑꯩꯁꯦ ꯑꯉꯥꯎꯕ ꯑꯃꯒ ꯆꯞ ꯃꯥꯟꯅꯔꯦ ꯏꯁꯥꯒꯤ ꯊꯧꯒ ꯂꯣꯏ ꯀꯥꯎꯔꯦ ꯑꯗꯣꯗ ꯅꯪꯁꯦ ꯀꯩ ꯊꯕꯛ ꯇꯧꯒꯦ ꯕꯤꯖꯤꯅꯦꯁ ꯃꯆꯥ ꯃꯆꯥ ꯇꯧꯔꯤ ꯄꯥꯔꯠ ꯇꯥꯏꯝ ꯖꯣꯕ ꯍꯥꯏꯗꯨꯅꯤꯗ ꯂꯟ ꯊꯨꯝꯒꯤ ꯋꯥꯗꯤ ꯑꯋꯥꯠꯄ ꯂꯩꯄꯣꯟꯇꯦꯗ ꯁꯨꯝ ꯃꯇꯝ ꯂꯦꯜꯂꯤꯕ ꯑꯗꯨꯅꯤ ꯅꯨꯡꯉꯥꯏ ꯌꯥꯏꯐꯕ ꯏꯃꯨꯡꯒꯤ ꯃꯆꯥꯅꯤꯅ ꯌꯥꯝ ꯅꯨꯡꯉꯥꯏꯔꯝꯒꯅꯤ ꯑꯗꯣ ꯁꯦꯟ ꯄꯥꯏꯕꯗꯤ ꯃꯥꯜꯂꯒ ꯒꯥꯔꯤ ꯃꯆꯥ ꯊꯧꯔꯤꯁꯦ ꯀꯩꯒꯤꯅꯣ ꯑꯆꯧꯕꯗꯤ ꯂꯩꯇ꯭ꯔꯣ ꯍꯥ ꯒꯥꯔꯤ ꯑꯆꯧꯕ ꯂꯩ ꯑꯩꯅ ꯊꯧꯕ ꯇꯟꯗꯅ ꯊꯧꯔꯛꯇ꯭ꯔꯕ ꯍꯥꯏꯗꯤ ꯒꯥꯔꯤ ꯑꯆꯧꯕꯗꯣ ꯑꯩꯅ ꯄꯥꯝꯗ꯭ꯔꯕ ꯑꯗꯨꯒꯤꯅꯤ ꯍꯟꯗꯛ ꯑꯅꯧꯕ 27 ꯂꯥꯈꯃꯨꯛ ꯄꯤꯕ ꯀꯥꯔ ꯑꯃ ꯕꯨꯛ ꯇꯧꯈ꯭ꯔꯦ ꯃꯗꯨ ꯑꯣꯏꯅ ꯊꯧꯔꯒꯦꯅ ꯇꯧꯕ ꯅꯨꯡꯁꯤꯠ ꯅꯨꯡꯁꯥ ꯈꯔ ꯐꯪꯕ ꯒꯥꯔꯤ ꯃꯆꯥꯁꯨ ꯑꯣꯏꯅ ꯊꯧꯔ ꯂꯩꯔꯦ ꯑꯣ ꯑꯗꯣ ꯅꯪꯒꯤ ꯒꯥꯔꯤꯗꯣ ꯂꯧꯔꯀꯥꯟꯗ ꯀꯣꯏꯕ ꯑꯝꯇ ꯆꯠꯁꯦꯕ ꯀꯣ ꯌꯨꯝꯗ ꯁꯨꯝ ꯂꯩꯕꯁꯦ ꯕꯣꯔꯗꯤꯡ ꯌꯥꯝ ꯆꯨꯏꯕ ꯆꯠꯂ ꯂꯣꯏꯔꯦ ꯀꯩꯅꯣ ꯁꯦ ꯃꯅꯤꯄꯨꯔꯗ ꯍꯦꯟꯗꯣꯛꯇꯅ ꯑꯥꯎꯠꯁꯥꯏꯠ ꯀꯟꯇ꯭ꯔꯤ ꯐꯥꯎꯕ ꯀꯣꯏꯊꯔ ꯂꯣꯏꯔꯦ ꯀꯩꯅꯣ ꯍꯣꯏ ꯑꯩꯁꯨ ꯀꯣꯏꯕ ꯂꯥꯡꯕꯁꯦ ꯌꯥꯝ ꯄꯥꯝꯃꯦꯕ ꯄꯨꯟꯁꯤꯁꯦ ꯃꯔꯦꯛ ꯃꯍꯥꯎ ꯊꯣꯛꯅ ꯍꯤꯡꯅꯤꯡꯉꯦꯕ ꯀꯣꯏꯅꯤ ꯍꯤꯡꯅꯤꯡꯉꯤ ꯑꯩꯁꯤ ꯀꯅꯥꯅꯣ ꯈꯪꯂꯛꯄ ꯃꯤꯀꯨꯞꯇ ꯕꯤꯗꯥꯏ ꯄꯤꯔꯝꯕꯁꯨ ꯀꯅꯥꯅ ꯈꯪꯕ ꯀꯩꯗꯧꯔꯒꯦ ꯅꯊꯟꯇ ꯃꯨꯔꯃꯨꯝ ꯁꯣꯜꯂꯤꯗꯨꯕꯣ ꯍꯥ ꯀꯩꯝ ꯇꯧꯗꯦ ꯁꯨꯝ ꯀꯩꯅꯣꯝ ꯈꯜꯂꯝꯕꯅꯤ ꯑꯣ ꯀꯩꯗꯧꯒꯦꯅ ꯏꯟꯅꯔꯩꯅꯣ ꯈꯪꯗꯦꯃꯤ ꯌꯦꯡꯅꯤꯡꯗꯝꯅ ꯑꯁ ꯂꯥꯏꯖꯥ ꯑꯃꯨꯛꯇ ꯉꯥꯏꯈꯣ ꯍꯥꯏꯕꯅꯦ ꯂꯥꯏꯖꯥ ꯑꯃꯨꯛꯇ ꯉꯥꯏꯈꯣ ꯍꯥꯏꯕꯅꯦ ꯂꯥꯏꯖꯥ ꯂꯥꯏꯖꯥ ꯃꯤꯅ ꯀꯧꯕꯁꯨ ꯈꯨꯝꯗꯦ ꯀꯥꯏ ꯆꯠꯂꯨꯏꯅꯣ ꯅꯪꯕꯣ ꯑꯩ ꯆꯠꯐꯝ ꯊꯤꯌꯨ ꯍꯥꯏꯗꯦ ꯂꯥꯏꯖꯥ ꯅꯪꯅ ꯈꯜꯂꯤꯁꯤ ꯀꯔꯤꯅꯣ ꯅꯨꯡꯁꯤꯕꯁꯤꯕꯨ ꯐꯥꯒꯤꯔꯣ ꯗꯥꯊꯥꯅꯤꯜ ꯃꯐꯝꯁꯦ ꯂꯝꯕꯤꯅꯤ ꯃꯤꯅ ꯎꯔꯒ ꯌꯥꯝ ꯐꯖꯗꯦ ꯑꯩꯒꯤ ꯇꯨꯡ ꯀꯣꯏꯅ ꯏꯟꯅꯔꯛꯀꯅꯣ ꯃꯤꯅ ꯎꯕ ꯎꯗꯕ ꯐꯖꯕ ꯐꯖꯗꯕ ꯑꯩ ꯈꯪꯗꯦ ꯑꯗꯨꯕꯨ ꯑꯩꯒꯤ ꯅꯨꯡꯁꯤꯕꯗꯤ ꯃꯥꯡꯕ ꯌꯥꯔꯣꯏ ꯀꯅꯥꯒꯤ ꯅꯨꯡꯁꯤꯕ ꯅꯪ ꯑꯩꯒꯤ ꯅꯨꯡꯁꯤꯕ ꯀꯔꯤꯒꯤꯅꯣ ꯂꯥꯏꯖꯥ ꯅꯪꯅ ꯑꯩꯉꯣꯟꯗꯒꯤ ꯂꯥꯞꯊꯣꯛꯅꯕ ꯍꯣꯠꯅꯔꯤꯕ ꯃꯁꯤꯗꯤ ꯃꯁꯥꯅ ꯇꯥꯕꯅꯦ
nasana nasabu kanano haiba hana khangko aibu nungshige nangi oige hairadi taru tananba fijon nasado mirak tinba ngamnaba hano nako matamduda nangna haibu khudimak aina loina yagani adudi hayo nangi nasindumakna aibu nungside haina nangi nasimaktuna hayo nungside ai nang musuk nungside nangna hingleba punsi mahingduda aina waithunglaga awaba mayakna dai saruk nangmu nungsidabana saruk chama chama hena fai khangaba Laija nongmatasu nangi nasindagi waising ado harakani haba ai thajarude adubu ngasi ai thamoida phangiba awabase nangi thamoida phangdabo yoko Laija Karigino aigi thamoisina Dathaninbu asuk nungsiriba magi samjaba matawduna aigi thamoida amukke hena nungsiba phawale masibu nungsiba haidura aigi thamoida leiriba nungsiba se ngasidi magi mafamda ikai gi wang malanduna hekta phongdok lage Dathaninde ada leine aibu hekta hairasira hoida phongdoktabagi waraga leitu saruk hekta hairageda Dathanin lembi nangdi mafamjida kaidoba laiba thaba ama chatlubani aduda Dathanin mathanta phamdana leibase ubaduda sum changlakpani yam kairabo kaideda ado nangbu kai haninge adubura Dathanin nahalaina wama haige habado haisirana khaliba lembi ai hojikti kanamta yawa tawa pamdre nusiba ma kaina khibagi maisakse khangbada yamna wai nusiba haibasibu karino Hayune, nungsiba haibasibu karino Dathanin khangoi nangsu khangoi nungsiba haibase karino khangoi nupina khoise tat yam nai nungsibabu ngayaki khalle nungsiba saduna thochabi leirangom nungsiba waina nupa khudimak pangthan bangam Dathanin aigise Dathanin de yam yetlabo tangjaba uride manang na pupande yetpan Dathanin na hairibo wahai mayam sina aigi thamoida fauribo wahai singse phongdok pangamdre thamoi nungda panduna laikre ai chatlage Dathanin Dathanin aidi nangmu thamoi singna nungsijabani ko As kuigreda che as nangi singsidhi fazana hawi he khorangna thakpaduda hawboiramnida as nate nangna pibagi
ꯍꯥꯎꯕꯅꯤ ꯀꯩꯅꯣ ꯉꯥꯏꯈꯣꯅꯦ ꯑꯇꯩꯗꯤ ꯂꯥꯏꯔꯦ ꯑꯩꯈꯣꯏ ꯕꯥꯅꯤꯁꯦ ꯁꯨꯃꯥꯏꯅ ꯀꯌꯥꯝ ꯀꯨꯏꯅ ꯂꯩꯈꯤꯁꯦ ꯍꯥꯏꯅꯣꯕ ꯁꯨꯃꯥꯏꯅ ꯂꯩꯇ꯭ꯔꯗꯤ ꯀꯩꯗꯧꯁꯦ ꯍꯥꯏꯅꯣ ꯍꯣ ꯑꯩꯁꯦ ꯌꯨꯝ ꯄꯥꯟꯕꯒꯤ ꯃꯇꯝꯁꯦ ꯌꯧꯔꯕ ꯏꯃꯥꯅ ꯑꯩꯁꯦ ꯑꯁ ꯃꯧ ꯄꯨꯁꯤꯜꯂꯛꯑꯣ ꯍꯥꯏꯗꯨꯅ ꯈꯥꯡ ꯉꯝꯗ꯭ꯔꯦꯕ ꯑꯗꯨꯗꯤ ꯃꯧ ꯑꯃ ꯀꯣꯛ ꯄꯨꯁꯤꯜꯂꯣ ꯀꯩꯅꯣ ꯆꯠꯊꯣꯛꯌꯥꯗ ꯁꯤꯕꯨ ꯋꯥꯅꯤ ꯀꯥꯏꯅ ꯅꯠꯇꯦ 이반이기 누시나보세 수마이나 까나 야롱거니 농부터 꼬이부서 시합수 야디 누시와리 사나보소 윰다 아스 까람마 누시나보노 아스 와칸가 따드레다이 ꯍꯣꯏ ꯕꯨꯡꯉꯣ ꯑꯩꯅ ꯍꯦꯟꯅ ꯀꯣꯏꯕ ꯆꯠꯅꯤꯡꯉꯤꯖꯥꯠꯅꯤ ꯌꯨꯝꯁꯦ ꯃꯤ ꯂꯩꯇꯕꯒꯤ ꯍꯦꯛ ꯊꯥꯗꯣꯛꯄꯁꯨ ꯅꯨꯡꯉꯥꯏꯇꯕ ꯑꯩꯈꯣꯏ ꯈꯝꯕ ꯍꯥꯏꯔ ꯅꯣꯡ ꯍꯦꯛ ꯉꯥꯟꯕ ꯆꯠꯈ꯭ꯔꯅꯤ ꯅꯪꯁꯨ ꯑꯗꯨꯝ ꯌꯥꯎꯔꯤꯅꯤ ꯈꯝꯕꯒ ꯆꯠꯂꯤꯗꯨꯗꯤꯅꯦ ꯅꯣꯡꯕꯨ ꯇꯣꯔꯕꯁꯨ ꯅꯪꯕꯨ ꯎꯔꯗꯤ ꯍꯥꯏꯗꯨꯅ ꯆꯠꯃꯤꯟꯅꯕꯩ ꯋꯥꯅꯤ ꯑꯩꯈꯣꯏꯅꯤ ꯅꯨꯡꯁꯤꯅꯩ ꯍꯥꯏꯕꯁꯦ ꯈꯝꯕꯅꯁꯨ ꯈꯔ ꯈꯔ ꯈꯪꯕ ꯍꯧꯔꯕꯅꯤ ꯍꯥ ꯑꯁꯦꯡꯕꯩꯔꯣ ꯑꯁꯦꯡꯕꯩꯅꯤ ꯀꯩꯅꯣ ꯑꯁ ꯏꯀꯥꯏꯅꯣ ꯅꯨꯡꯁꯤꯅꯕꯗꯕꯨ ꯏꯀꯥꯏꯅꯕ꯭ꯔꯣ ꯑꯁ ꯑꯗꯨꯒꯤꯇꯁꯨ ꯅꯠꯇꯦꯕ ꯅꯪꯁꯨ ꯈꯜꯂ ꯌꯦꯡꯉꯨꯅꯦ ꯌꯨꯝꯁꯤꯗ ꯂꯩꯔꯤꯁꯦ ꯑꯩꯒ ꯈꯝꯕꯒ ꯈꯛꯇꯅꯤ ꯏꯃꯥ ꯏꯄꯥꯁꯨ ꯂꯩꯇ꯭ꯔꯦ ꯀꯩꯔꯣꯏ ꯂꯩꯀꯥꯏꯁꯤꯅ ꯐꯥꯔꯒ ꯀꯩꯅꯥꯒ ꯀꯜꯂꯗꯤ ꯑꯁ ꯑꯩꯗꯤ ꯂꯣꯏꯔꯦꯗꯅ ꯀꯩꯅꯥ ꯀꯠꯄꯗꯨꯅ ꯍꯦꯟꯅ ꯐꯩ ꯍꯥꯏꯅꯤꯅꯦ ꯑꯦ ꯀꯃꯥꯏꯅ ꯀꯩꯅꯥ ꯀꯠꯂꯗꯤ ꯂꯨꯍꯣꯡꯗ꯭ꯔꯁꯨ ꯌꯥꯔꯦ ꯆꯦꯟꯕꯒꯤ ꯄꯥꯎ ꯍꯟꯗ꯭ꯔꯁꯨ ꯌꯥꯔꯦ ꯗꯥꯏꯔꯦꯛ ꯌꯨꯝꯗ ꯍꯦꯛꯇ ꯅꯣꯡꯉꯥꯜꯂꯒ ꯍꯪꯒꯥꯝꯄꯥꯟ ꯐꯤꯖꯣꯟ ꯈꯪꯉꯦꯗꯅ ꯅꯪ ꯁꯤꯗꯤꯕ 라이자는네 나그모 뭐만 감정 라이자 까이절리노 타바 아마 ꯆꯠꯂꯨꯕꯅꯤꯗ ꯑꯗꯣ ꯉꯥꯏꯈꯣꯅꯦ ꯅꯪꯒꯤ ꯀꯥꯔꯗꯣ ꯀꯔꯝ ꯀꯥꯟꯗ ꯄꯨꯔꯛꯇꯣꯏꯅꯣ पुरानी ꯀꯩꯅꯣ ꯀꯔꯤ ꯆꯧꯕ ꯋꯥꯔꯤꯒ ꯇꯧꯏꯁꯤꯕꯣ ꯑꯩꯈꯣꯏ पुरानी ꯀꯩꯅꯣ ꯅꯣꯏꯅꯤ ꯇꯧꯏꯗꯨꯅ कꯩꯁꯨ ꯅꯠꯇꯦꯗ ꯀꯥꯔꯗꯣ ꯃꯣꯏꯅ ꯍꯥꯏꯕꯗ ꯊꯥ ꯑꯅꯤꯃꯨꯛ ꯆꯪꯈꯤꯅꯤ ꯍꯥꯏꯀꯣ ꯍꯣꯏ ꯍꯥꯏ ꯑꯗꯨꯗꯤ ꯃꯗꯨ ꯉꯥꯏꯕ ꯑꯣꯏꯅ ꯑꯃ ꯍꯥꯟꯅ ꯂꯩꯕꯗꯤ ꯌꯥꯗ꯭ꯔꯣ ꯌꯥꯕꯖꯥꯠꯅꯦ ꯃꯥꯏꯁꯦ ꯑꯗ ꯃꯥꯒꯤ ꯑꯃ ꯂꯩ ꯃꯥꯅ ꯅꯤꯡꯈꯤꯕ ꯃꯥꯅ ꯈꯟꯈꯤꯕ ꯄꯣꯠꯁꯦ ꯁꯨꯡꯍꯦꯛ ꯍꯣꯡꯗꯦ ꯑꯗꯨꯅꯅꯦ ꯑꯩꯒꯤ ꯑꯦꯛꯇꯤꯚꯥꯁꯤ ꯊꯧꯔꯤꯁꯦ ꯍꯥ ꯑꯩꯅ ꯍꯥꯏꯕꯗꯤ 마기 포세 아이수 둠 오이 아기 포수 마기 둠 오이 아코이니세 비즈니스 분바 아우다 둠 하이바니다 오 아두디 파리네 아이 묵 장하게 하이행도 암따 우나시 아이 묵 잘라게고 따코이모 낭지야이 아이디 파칼로레 아싱아싱 론 하이도라드라나 강이다 능 따코이 무니 그이노 이나오이 마이소 혼베 야폰테 사세 호이 시어디 와칼람 칸마나디 파레다 아이주 칼리버니니 마사리 야리가시다 꼭 부슬루 그이노 한dak matangida pusaladong कहीं दाथानी थादो बसे कुछ थादो दाथानी थादो हाइबनी दाथानी थादो से थादो दाथानी आइन हाइबसी आदोदी लेकाई दाना बलाउनी आई कुछ थादो पना नंगे फबोगेनी थादो बसे पारी बकुचे थादो नंगा नानो
ꯑꯩꯅ ꯑꯩ ꯅꯨꯡꯁꯤꯕꯤ ꯈꯨꯠ ꯄꯥꯏꯕꯗ ꯊꯤꯡꯕꯤꯅꯕ ꯀꯅꯥꯁꯨ ꯂꯩꯇꯦ ꯐꯖꯅ ꯍꯥꯏꯔꯤꯉꯩꯁꯤꯗ ꯊꯥꯗꯣꯛꯄꯅ ꯅꯪꯒꯤ ꯑꯐꯕ ꯑꯣꯏꯒꯅꯤ ꯑꯣ ꯌꯥꯝ ꯐꯥꯎꯈꯤꯕ ꯃꯑꯣꯡꯅꯤꯅꯦ ꯑꯗꯨ ꯑꯣꯏꯇꯥꯔꯗꯤ ꯀꯅꯥꯅ ꯉꯝꯒꯦ ꯍꯥꯏꯕꯗꯣ ꯌꯦꯡꯕ ꯇꯥꯏꯗꯅ ꯂꯥꯈꯝꯕ ꯅꯪꯒꯨꯝꯕ ꯀꯩꯁꯨ ꯂꯩꯇꯕꯅ ꯃꯉꯣꯟꯗ ꯍꯦꯛꯇ ꯈꯨꯠ ꯊꯥ ꯌꯥꯕ꯭ꯔꯣ ꯅꯪꯒꯨꯝꯕ ꯅꯥꯐꯤ ꯑꯅꯤ ꯁꯨꯅ ꯁꯦꯠꯄ ꯉꯝꯗꯕ ꯅꯨꯄꯥ ꯅꯠꯇꯦ ꯈꯪꯕ꯭ꯔꯥ ꯃꯥꯁꯦ ꯂꯥꯏꯖꯥ ꯀꯧꯔꯛꯀꯅꯨ ꯂꯥꯈꯝꯕ ꯁꯣꯛꯄ꯭ꯔꯥ ꯆꯠꯁꯤ ꯂꯥꯎ ꯂꯥꯈꯝꯕ ꯑꯩꯈꯣꯏ ꯕꯥꯅꯤꯅ ꯂꯥꯛꯏꯁꯦ ꯀꯗꯥꯏꯗꯅꯣ ꯀꯅꯥꯒꯤ ꯌꯨꯝꯅꯣ ꯁꯤꯕꯣ ꯑꯩꯈꯣꯏ ꯌꯨꯝꯅꯤ ꯑꯁ ꯑꯁꯦꯡꯕꯩꯔꯣ ꯍꯥꯏꯁꯤꯕꯣ ꯏꯆꯦ ꯏꯆꯦ ꯇꯥꯕ꯭ꯔꯣ ꯑꯝꯇ ꯊꯣꯛꯂꯛꯑꯣ ꯍꯩꯃꯥ ꯈꯝꯕꯥ ꯃꯥꯗꯤ ꯀꯅꯥꯅꯣ 이제 ꯑꯣ ꯈꯪꯉꯦ ꯈꯪꯉꯦ ꯁꯦ ꯏꯉꯝꯕꯅꯤ ꯁꯦ ꯏꯟꯁꯤꯜꯂꯨꯁꯦ ꯂꯥꯛꯑꯣ ꯀꯩꯁꯨ ꯀꯣꯏꯔꯨꯅꯨ ꯆꯪꯉꯁꯤ ꯂꯥꯛꯑꯣ ꯈꯝꯕꯥ ꯆꯪꯉꯛꯑꯣ ꯂꯥꯛꯑꯣ 나타낸! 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 그다이 ꯆꯠꯇꯣꯏꯅꯣ? ꯊꯧꯔꯤꯁꯤꯅ ꯀꯩꯗꯧꯗꯣꯏꯅꯣ? ꯂꯦꯝꯕꯤ ꯑꯩꯒꯤ ꯂꯝꯕꯤ ꯊꯠꯀꯅꯨ ꯑꯩꯁꯦ ꯄꯥꯡꯗꯕ ꯃꯤꯁꯛ ꯑꯃ ꯑꯣꯏꯔꯝꯃꯤ 이ꯈꯨꯠꯅ ꯄꯥꯏꯔꯝꯕ ꯃꯅꯤ ꯑꯃꯕꯨ ꯃꯨꯟꯕꯤꯈ꯭ꯔꯕꯗ ꯌꯦꯡꯗꯨꯅ ꯂꯩꯕ ꯉꯝꯕ ꯑꯩꯁꯦ 시키면 쭉 짜면은 파이 나타낸 와칸더 아목다 파타고 시바이바세 노무 너저가 노무디 소이데는 시게도 방학더니 렘비 확실한 타와이가 가는데 파워보디 까이라바이게 타모이게 매삭세 까나하나 숨이 실망하모 나타낸 아이나 감가니 갑가누시 아이나 나타낸 분욱시바 간자보다 나타낸의 강비드리바 거리기노 아이 나타낸 부 타모이생의 눅시 렘비